ꯑꯣꯖꯥ ꯁꯨꯁꯤ ꯀꯦꯔ ꯇꯨꯝꯗꯣꯏꯔꯣ? ꯀꯦꯔꯒ ꯇꯨꯝꯕꯅ ꯀꯦꯔ ꯇꯨꯝꯗꯣꯏ ꯊꯣꯡꯅꯥꯎꯗꯤ ꯍꯥꯡꯗꯣꯏꯕ? ꯊꯣꯡꯅꯥꯎ ꯍꯥꯡꯒꯦ ꯁꯥꯕꯅꯤꯅꯀꯣ ꯑꯗꯨ ꯃꯅꯨꯡꯗ ꯒꯨꯠ ꯅꯥꯏꯠ ꯑꯗꯨꯝ ꯊꯥꯗꯣꯏ ꯀꯥꯡ ꯆꯤꯛꯑꯗꯤ ꯀꯝꯗꯧꯕ? ꯒꯨꯠ ꯅꯥꯏꯠ ꯑꯗꯨꯝ ꯊꯥꯔꯒ ꯀꯥꯡꯈꯟꯗꯤ ꯈꯜꯂꯔꯣꯏ ꯀꯥꯡꯈꯟ ꯈꯜꯂꯔꯣꯏꯕ? ꯑꯗꯨꯒ ꯑꯕꯨꯡꯅ ꯃꯈꯥꯗ ꯇꯨꯝꯅꯤ. ꯑꯕꯨꯡꯅ ꯀꯩꯗꯧꯗꯣꯏꯕ? ꯑꯕꯨꯡꯅ ꯃꯈꯥꯗ ꯇꯨꯝꯅꯦꯕ. ꯑꯣ ꯑꯕꯨꯡ ꯀꯦꯕ ꯃꯦꯀꯞꯅ ꯑꯕꯨꯡꯅ ꯃꯈꯥꯗ? ꯃꯥ ꯀꯦꯔꯣꯏꯔꯕ ꯇꯨꯝꯗꯦ. ꯑꯣ ꯃꯥ ꯀꯦ ꯂꯣꯏꯔꯒ ꯃꯥ ꯇꯨꯝꯕ ꯌꯥꯅꯕ ꯀꯦꯔꯤꯕ. ꯑꯩꯈꯣꯏꯁꯦ ꯑꯊꯦꯡꯕꯗ ꯊꯣꯛꯄ ꯋꯥꯠꯄ ꯑꯩꯈꯣꯏꯒꯤ ꯑꯊꯦꯡꯕꯒꯤ ꯊꯥꯕꯜ ꯀꯥꯏꯅꯕ. ꯑꯣ ꯍꯥꯏꯗꯤ ꯑꯩꯈꯣꯏꯁꯦ ꯊꯦꯡꯅ ꯁꯨꯇꯤꯡ ꯇꯧꯕ ꯀꯥꯡꯕꯨꯅꯦ. ꯗꯦ ꯃꯔꯝꯗꯤ ꯅꯨꯡꯁꯥ ꯌꯥꯝ ꯁꯥꯏ. ꯅꯨꯡꯁꯥ ꯁꯥꯏ ꯑꯩꯈꯣꯏ ꯃꯥꯏꯒꯤ ꯁꯣꯟꯕ ꯌꯥꯗꯕ. ꯑꯗꯨꯒ ꯗꯦ ꯇꯥꯏꯝꯗ ꯑꯩꯈꯣꯏ ꯁꯛ ꯊꯤꯖꯟꯅꯦꯅ. ꯃꯣꯏꯗꯤ ꯃꯥꯏꯅ ꯆꯥꯕꯅꯤꯅꯅꯦ ꯁꯛ ꯊꯤꯕ ꯌꯥꯗꯕ. ꯅꯍꯥꯟ ꯆꯥꯛ ꯆꯥꯕꯗ ꯃꯥꯏꯗꯅ ꯆꯥꯛ ꯇꯩꯔꯝꯃꯤꯕ. ꯃꯥꯏꯗ ꯆꯥꯛ ꯇꯩꯔꯝꯃꯤꯕ. ꯃꯥꯏ ꯆꯥꯎꯏ.